ꯑꯁꯂꯥꯃꯨ ꯑꯂꯥꯏꯀꯨꯝ, ꯏꯗ ꯃꯨꯕꯥꯔꯛ ꯃꯌꯥꯝ ꯄꯨꯝꯅꯃꯛꯄꯨ꯫ ꯑꯗꯨꯒ ꯉꯁꯤ 20 ꯃꯥꯔꯆ 2026ꯅꯤ꯫ ꯃꯤꯗꯜ ꯏꯁ, ꯑꯃꯦꯔꯤꯀꯥ, ꯏꯖꯔꯥꯌꯦꯜ, ꯏꯔꯥꯟ ꯑꯁꯤꯒꯤ ꯄꯥꯎ ꯈꯔ ꯄꯨꯔꯒ ꯂꯥꯛꯆꯔꯤ꯫ ꯑꯍꯥꯟꯕꯗ ꯃꯌꯥꯝ ꯄꯨꯝꯅꯃꯛꯄꯨ ꯏꯗ ꯃꯨꯕꯥꯔꯛ ꯑꯃꯨꯛ ꯍꯟꯅ ꯍꯥꯏꯖꯔꯤ꯫ ꯑꯃꯁꯨꯡ ꯍꯧꯖꯤꯛ ꯍꯧꯖꯤꯛꯇ ꯏꯔꯥꯟꯒꯤ ꯈꯣꯡ ꯃꯈꯥꯗꯅꯤꯀꯣ ꯑꯃꯦꯔꯤꯀꯥ ꯑꯃꯁꯨꯡ ꯏꯖꯔꯥꯌꯦꯜ, ꯑꯗꯨꯒ ꯂꯩꯔꯤꯕ ꯋꯦꯁ ꯄꯨꯝꯅꯃꯛ, ꯑꯗꯨꯒ ꯏꯔꯥꯟꯕꯨ ꯁꯄꯣꯔꯠ ꯇꯧꯗ꯭ꯔꯤꯕ ꯏꯁꯂꯥꯃꯤꯛ ꯀꯟꯇ꯭ꯔꯤ ꯄꯨꯝꯅꯃꯛ ꯏꯔꯥꯟꯒꯤ ꯃꯈꯣꯡ ꯃꯈꯥꯗꯅꯤ ꯍꯧꯖꯤꯛꯇ꯫ ꯐꯣꯡꯅ ꯍꯧꯖꯤꯛꯇꯤ ꯍꯥꯏꯔꯕꯅꯤ, ꯔꯝꯖꯥꯟꯁꯤ ꯂꯣꯏꯔꯕꯅꯤ꯫ ꯃꯈꯣꯏ ꯄꯨꯝꯅꯃꯛꯁꯤ ꯍꯧꯖꯤꯛ ꯐꯥꯎꯕ ꯑꯃꯦꯔꯤꯀꯥꯒꯤ ꯑꯥꯂꯨ ꯑꯅꯤꯗꯨꯒ, ꯅꯦꯇꯟꯌꯥꯍꯨꯒꯤ ꯑꯥꯂꯨ ꯑꯅꯤꯗꯨꯒ, ꯗꯣꯅꯥꯜꯗ ꯇ꯭ꯔꯝꯞꯀꯤ ꯑꯥꯂꯨ ꯑꯅꯤꯗꯨꯒ ꯌꯥꯝꯅ ꯀꯟꯅ ꯃꯥꯂꯤꯁ ꯇꯧꯔꯤ ꯃꯈꯣꯏꯁꯦ꯫ ꯋꯥꯔꯧꯕꯤꯕ ꯌꯥꯗꯦ, ꯆꯤꯜ ꯈꯔ ꯀꯜꯂꯦ, ꯑꯁꯦꯡꯕ ꯋꯥꯗꯨꯅꯤ꯫ ꯖꯤꯁ ꯇꯔꯥ ꯍꯧꯖꯤꯛ ꯃꯁꯖꯤꯗ ꯑꯜ ꯑꯛꯁꯥꯗ ꯅꯃꯥꯖ ꯁꯣꯜꯍꯟꯈꯤꯗ꯭ꯔꯤꯕ ꯏꯗꯀꯤ, ꯑꯗꯨꯒ ꯂꯣꯏꯅꯅ ꯒꯥꯖꯥ ꯃꯅꯨꯡꯗ ꯄꯥꯡꯊꯣꯛꯈꯤꯕ ꯏꯗ, ꯑꯀꯥꯏ ꯑꯇꯣꯏ ꯃꯔꯛꯇꯨꯗ ꯑꯍꯤꯡꯒ ꯅꯨꯡꯊꯤꯜꯒꯅꯤ ꯐꯔꯛꯁꯦ꯫ ꯑꯀꯥꯏ ꯑꯇꯣꯏ ꯃꯔꯛꯇꯨꯗ ꯐꯤꯂꯤꯁꯇꯤꯅꯤ ꯃꯈꯩ ꯂꯦꯞꯂꯒ ꯅꯃꯥꯖ ꯁꯣꯜꯈꯤ, ꯑꯗꯨꯒ ꯃꯁꯖꯤꯗ ꯑꯜ ꯑꯛꯁꯥ ꯂꯦꯞꯇꯨꯅ ꯂꯩꯔꯤꯕ ꯃꯐꯝꯗꯨꯗ ꯏꯖꯔꯥꯌꯦꯜꯒꯤ ꯇꯔꯞꯇꯒꯤ ꯐꯤꯂꯤꯁꯇꯤꯅꯤ ꯃꯈꯩꯕꯨ ꯅꯃꯥꯖ ꯁꯣꯜꯍꯟꯈꯤꯗꯦ, ꯏꯗꯀꯤ ꯅꯃꯥꯖ꯫ ꯑꯁꯤꯗ ꯏꯁꯂꯥꯃꯤꯛ ꯀꯟꯇ꯭ꯔꯤ ꯃꯈꯩꯁꯤ ꯊꯧꯔꯤꯒꯤ ꯂꯪꯒ ꯃꯆꯤꯜꯁꯤ ꯐꯣꯠꯇꯅ ꯂꯩꯈ꯭ꯔꯦ, ꯑꯃꯦꯔꯤꯀꯥꯒꯤ ꯑꯥꯂꯨ ꯑꯅꯤꯗꯨ ꯄꯥꯏꯕꯅꯤꯅ ꯃꯈꯣꯏ꯫ ꯑꯗꯨꯃꯛꯄꯨ ꯑꯜꯍꯝꯗꯨꯂꯤꯜꯂꯥ, ꯏꯔꯥꯟꯒꯤ ꯇꯔꯞꯇꯒꯤ, IRGCꯒꯤ ꯇꯔꯞꯇꯒꯤ ꯚꯤꯛꯇꯣꯔꯤ ꯏꯁ ꯅꯤꯌꯔ, ꯃꯥꯏ ꯄꯥꯛꯄꯒꯤ ꯂꯝꯕꯤꯁꯤ ꯅꯛꯆꯜꯂꯦ ꯁꯤꯅꯤ, ꯌꯥꯝꯅ ꯅꯛꯆꯜꯂꯦ ꯁꯤꯅꯤ ꯃꯈꯣꯏꯒꯤ ꯍꯦꯗꯂꯥꯏꯟꯁꯇ ꯏꯔꯤꯁꯦ꯫ ꯑꯗꯨꯒ IRGCꯒꯤ ꯇꯔꯞꯇꯒꯤ 67ꯁꯨꯕ ꯃꯈꯣꯏꯒꯤ ꯇ꯭ꯔꯨ ꯄ꯭ꯔꯣꯃꯤꯁ 4ꯒꯤ ꯃꯇꯨꯡ ꯏꯟꯅ ꯆꯠꯊꯈ꯭ꯔꯦ꯫ ꯑꯁꯤꯗ ꯃꯈꯣꯏꯅ ꯁꯤꯖꯤꯟꯅꯈ꯭ꯔꯤꯁꯤ ꯃꯑꯣꯡ ꯃꯑꯣꯡꯒꯤ ꯃꯤꯁꯥꯏꯜꯅꯤ, ꯀꯗꯔ ꯃꯥꯗ꯭ꯔꯦ ꯕꯦꯂꯤꯁꯇꯤꯛ ꯃꯤꯁꯥꯏꯜ, ꯃꯥꯗ꯭ꯔꯦ ꯍꯥꯏꯄꯔꯁꯣꯅꯤꯛ ꯃꯤꯁꯥꯏꯜ ꯑꯁꯤꯅꯆꯤꯡꯕ꯫ ꯏꯖꯔꯥꯌꯦꯜ ꯃꯅꯨꯡꯗ ꯏꯖꯔꯥꯌꯦꯜꯒꯤ IDFꯀꯤ ꯍꯦꯗꯀ꯭ꯋꯥꯔꯇꯔ, ꯃꯨꯁꯥꯗꯀꯤ ꯍꯦꯗꯀ꯭ꯋꯥꯔꯇꯔ, ꯖꯣꯇꯣ ꯃꯥꯗ꯭ꯔꯦꯗꯤ ꯃꯤꯗꯜ ꯏꯁꯇ ꯂꯩꯔꯤꯕ ꯑꯃꯦꯔꯤꯀꯥꯒꯤ ꯕꯦꯁ ꯑꯁꯤꯅ ꯄꯨꯝꯅꯃꯛꯇ ꯏꯔꯥꯟꯒꯤ ꯇꯔꯞꯇꯒꯤ ꯇꯥꯔꯒꯦꯠ ꯇꯧꯈꯤ꯫ ꯍꯧꯖꯤꯛ ꯍꯧꯖꯤꯛꯇ ꯏꯔꯥꯟꯒꯤ ꯇꯔꯞꯇꯒꯤ꯫ ꯃꯈꯥ ꯇꯥꯕꯗꯨꯅꯕꯨ ꯗꯨꯅꯤꯌꯥ ꯄꯨꯝꯅꯃꯛ ꯇꯥꯖꯨꯕꯅꯤ꯫ ꯇꯥꯖꯨꯕ ꯍꯥꯏꯕꯗꯤ ꯑꯉꯛꯄꯅꯤ꯫ ꯏꯔꯥꯟꯒꯤ ꯃꯌꯨꯝꯗ ꯁꯥꯕ ꯏꯌꯥꯔ ꯗꯤꯐꯦꯟꯁ ꯁꯤꯁꯇꯦꯝꯅ ꯑꯃꯦꯔꯤꯀꯥꯒꯤ F-35ꯀꯤ ꯃꯊꯨꯜꯁꯤꯗ ꯀꯝ ꯃꯩ ꯆꯨꯔꯨꯔꯤꯕꯅꯣꯁꯦ? ꯗꯨꯅꯤꯌꯥ ꯄꯨꯝꯅꯃꯛꯁꯤ ꯑꯃꯦꯔꯤꯀꯥꯅ ꯖꯤꯁ ꯇꯔꯥ ꯄꯨꯡ ꯊꯤꯜꯂꯤꯕ, ꯑꯃꯦꯔꯤꯀꯥꯅ ꯖꯤꯁ ꯇꯔꯥ ꯄꯨꯡ ꯊꯤꯜꯂꯤꯕ ꯃꯈꯣꯏꯒꯤ F-35, ꯃꯈꯣꯏꯒꯤ F-12, F-16, F-22, ꯃꯑꯣꯡ ꯃꯑꯣꯡꯒꯤ ꯃꯈꯣꯏꯒꯤ ꯖꯦꯠ ꯐꯥꯏꯇꯔ ꯑꯁꯤ ꯀꯅꯥꯝꯇꯅ ꯏꯟꯇꯔꯁꯦꯞ ꯇꯧꯕ ꯉꯝꯕ ꯅꯠꯇꯦ, ꯀꯅꯥꯝꯇꯅ ꯑꯁꯤꯒꯤ ꯃꯇꯨꯡꯗ ꯏꯟꯅꯕ ꯉꯝꯕ ꯅꯠꯇꯦ ꯍꯥꯏꯅ꯫ ꯑꯗꯨ ꯉꯁꯤ ꯏꯔꯥꯟꯅ ꯇꯧꯔꯒ ꯌꯦꯡꯍꯜꯈ꯭ꯔꯦ꯫ ꯏꯔꯥꯟꯅ ꯉꯔꯥꯡ ꯌꯦꯡꯍꯜꯈ꯭ꯔꯦ ꯃꯈꯣꯏꯒꯤ F-35ꯇꯨ ꯀꯔꯤ ꯑꯣꯕꯁꯇꯥꯅꯣ ꯍꯥꯏꯕꯗꯨ꯫ ꯑꯁꯤꯒꯤ ꯆꯔꯆꯥ ꯉꯥꯛꯇꯅꯤ ꯍꯧꯖꯤꯛ ꯁꯣꯁꯤꯌꯦꯜ ꯃꯤꯗꯤꯌꯥꯗ꯫ ꯀꯝ ꯇꯧꯔꯒ ꯏꯟꯇꯔꯁꯦꯞ ꯇꯧꯈ꯭ꯔꯤꯕꯅꯣ, ꯀꯝ ꯇꯧꯔꯒ ꯍꯤꯠ ꯇꯧꯈ꯭ꯔꯤꯕꯅꯣ ꯍꯥꯏꯅ꯫ ꯑꯁꯤ ꯈꯛꯇꯅꯤ꯫ ꯑꯗꯨꯒꯤ ꯀꯦꯄꯥꯁꯤꯇꯤ ꯂꯩꯕꯅꯤ꯫ ꯏꯔꯥꯟꯅ ꯃꯈꯣꯏꯁꯤꯕꯨ ꯙꯣꯀꯥ ꯇꯧꯕꯒꯤ ꯋꯥꯗꯤ ꯈꯔꯅꯤ ꯃꯃꯥꯡꯗ ꯏꯔꯥꯟꯒꯤ ꯃꯤꯁꯥꯏꯜ ꯀꯥꯞꯄꯁꯤ ꯀꯌꯥꯅꯣ ꯀꯥꯞꯄꯁꯦ? ꯅꯣꯡꯃꯩꯗꯤꯟꯗ 30, 35, 40 ꯁꯤ ꯈꯛꯇꯅꯦꯕ꯫ ꯍꯧꯖꯤꯛꯅ ꯀꯌꯥꯅꯣ ꯏꯔꯥꯟꯅ ꯀꯥꯞꯂꯛꯏꯁꯦ? 100, 100ꯗꯒꯤ 10 ꯇꯥꯕ, 100ꯗꯒꯤ 20 ꯇꯥꯕ ꯁꯤ ꯀꯥꯞꯂꯛꯏꯕꯅꯤ ꯏꯔꯥꯟꯒꯤ ꯇꯔꯞꯇꯒꯤ꯫ ꯑꯃꯦꯔꯤꯀꯥꯟ ꯕꯦꯁꯇ ꯑꯣꯏꯒꯦꯔꯥ, ꯏꯖꯔꯥꯌꯦꯜ ꯃꯅꯨꯡꯗ ꯑꯣꯏꯒꯦꯔꯥ, ꯁꯤ ꯀꯥꯞꯂꯛꯏꯕꯅꯤ ꯏꯔꯥꯟꯒꯤ ꯇꯔꯞꯇꯒꯤ꯫ ꯑꯁꯤꯅ ꯃꯈꯣꯏꯁꯨ ꯇꯥꯖꯨꯛꯅꯤ꯫ ꯑꯗꯨꯒꯤ ꯃꯊꯛꯇ ꯃꯤꯗꯜ ꯏꯁꯇ ꯑꯣꯏꯒꯦꯔꯥ, ꯏꯖꯔꯥꯌꯦꯜꯒꯤ ꯐꯥꯗꯔꯂꯦꯟꯗ ꯑꯣꯏꯒꯦꯔꯥ, ꯅꯍꯣꯏ ꯑꯃꯗ ꯑꯣꯏꯒꯦꯔꯥ, ꯃꯈꯣꯏꯒꯤ ꯏꯟꯇꯔꯁꯦꯞ ꯇꯧꯕꯒꯤ ꯍꯧꯖꯤꯛ ꯀꯦꯄꯥꯁꯤꯇꯤ ꯄꯨꯔꯥ ꯂꯣꯏꯈ꯭ꯔꯦ꯫ ꯏꯔꯥꯟꯒꯤ ꯃꯤꯁꯥꯏꯜ ꯄꯨꯝꯅꯃꯛ ꯍꯧꯖꯤꯛ ꯄꯨꯔꯥ ꯄꯣꯏꯟꯗ ꯃꯈꯣꯏꯒꯤ ꯇꯥꯔꯒꯦꯠꯇ ꯍꯤꯠ ꯑꯣꯏꯔꯤꯕꯅꯤ꯫ ꯃꯨꯁꯥꯗꯀꯤ ꯍꯦꯗꯀ꯭ꯋꯥꯇꯔ ꯑꯣꯏꯒꯦꯔꯥ, ꯏꯖꯔꯥꯌꯦꯜꯒꯤ IDFꯀꯤ ꯍꯦꯗꯀ꯭ꯋꯥꯇꯔꯗ ꯑꯣꯏꯒꯦꯔꯥ, ꯃꯈꯣꯏꯒꯤ ꯖꯣꯇꯣ ꯑꯃꯦꯔꯤꯀꯥꯒ ꯃꯔꯤ ꯂꯩꯅꯕ ꯃꯐꯝ ꯈꯨꯗꯤꯡꯗ, ꯃꯤꯗꯜ ꯏꯁꯇ ꯑꯣꯏꯒꯦꯔꯥ, ꯃꯐꯝ ꯈꯨꯗꯤꯡꯗ ꯏꯔꯥꯟꯒꯤ ꯃꯤꯁꯥꯏꯜ ꯃꯐꯝ ꯈꯨꯗꯤꯡꯗ ꯇꯥꯔꯤꯕꯅꯤ ꯍꯧꯖꯤꯛ꯫ ꯁꯤꯗ ꯈꯥꯎ ꯄꯥꯏ ꯃꯈꯩ ꯑꯗꯨꯝ ꯄꯥꯏꯔꯦꯀꯣ꯫ ꯈꯥꯎ ꯄꯥꯏꯕ ꯃꯤꯅꯥꯏ ꯃꯥꯗ꯭ꯔꯩ ꯆꯥꯒꯣꯔ ꯃꯈꯩ ꯑꯗꯨꯝ ꯏꯖꯔꯥꯌꯦꯜꯒꯤ ꯑꯗꯨꯝ ꯄꯥꯏꯔꯤ, ꯑꯃꯦꯔꯤꯀꯥꯒꯤ ꯑꯗꯨꯝ ꯄꯥꯏꯔꯤ꯫ ꯑꯗꯨꯝ ꯑꯁꯦꯡꯕ ꯄꯥꯎꯗ꯭ꯔꯤ ꯃꯌꯥꯝꯗ ꯑꯗꯨꯝ ꯑꯩꯅ ꯌꯧꯍꯜꯂꯝꯒꯅꯤ꯫ ꯃꯈꯥ ꯇꯥꯕꯗꯨꯅꯕꯨ UAEꯗ ꯃꯤ 109ꯅꯤ ꯐꯥꯔꯤꯁꯦ꯫ ꯃꯤ 109 ꯐꯥꯕꯁꯤꯅꯕꯨ ꯑꯩꯈꯣꯏꯒꯤ ꯐꯤꯜꯃꯤꯡ ꯇꯧꯕ, ꯐꯣꯇꯣ ꯁꯨꯠ ꯇꯧꯕ, ꯚꯤꯗꯤꯑꯣ ꯁꯨꯠ ꯇꯧꯕ, ꯏꯔꯥꯟꯒꯤ ꯁ꯭ꯇ꯭ꯔꯥꯏꯛꯇ ꯃꯥꯗ꯭ꯔꯩꯗꯤ ꯏꯟꯇꯔꯁꯦꯞ ꯇꯧꯕ ꯃꯤꯁꯥꯏꯜ ꯗ꯭ꯔꯣꯟ ꯑꯁꯤ ꯃꯈꯩꯁꯤꯒꯤ ꯚꯤꯗꯤꯑꯣꯁꯤ, ꯐꯣꯇꯣꯁꯤ, ꯚꯤꯗꯤꯑꯣꯁꯤ ꯂꯧꯔꯒ ꯁꯣꯁꯤꯌꯦꯜ ꯃꯤꯗꯤꯌꯥꯗ ꯃꯤꯁꯏꯟꯐꯣꯔꯃꯦꯁꯟ ꯍꯥꯏꯕ ꯇꯥꯔꯦꯀꯣ, ꯃꯤꯁꯂꯤꯗꯤꯡ ꯏꯟꯐꯣꯔꯃꯦꯁꯟ ꯄꯤꯊꯣꯛꯄ ꯄꯕ꯭ꯂꯤꯛꯇ꯫ ꯀꯇꯔꯗ ꯁꯨꯝ ꯇꯧꯔꯦ, ꯗꯨꯕꯥꯏꯗ ꯁꯨꯝ ꯇꯧꯔꯦ, ꯕꯦꯍꯔꯟꯗ ꯁꯨꯝ ꯇꯧꯔꯦ ꯍꯥꯏꯅ ꯑꯣꯏꯗ ꯄꯥꯗꯕ ꯄꯥꯎꯅꯦ꯫ ꯑꯣꯏꯗ ꯄꯥꯗꯕ ꯄꯥꯎ ꯄꯤꯊꯣꯛꯄ, ꯑꯗꯨꯒꯨꯝꯕꯗꯨꯒꯤ ꯃꯔꯤ ꯂꯩꯅꯕ ꯃꯤ 109ꯅꯤ ꯑꯦꯔꯦꯁ ꯇꯧꯔꯤꯁꯦ UAE ꯃꯅꯨꯡꯗ꯫ ꯑꯩꯈꯣꯏꯒꯤ ꯅꯠꯇ ꯄꯥꯗꯕ ꯄꯥꯎ ꯁꯟꯗꯣꯛꯄ ꯍꯥꯏꯗꯨ, ꯃꯗꯨꯅ ꯌꯥꯝꯅ ꯌꯦꯡꯅ ꯁꯟꯗꯣꯛꯄꯤꯌꯨ꯫ ꯖꯦꯁꯥ ꯁꯣꯁꯤꯌꯦꯜ ꯃꯤꯗꯤꯌꯥꯗ ꯄꯥꯎ ꯍꯥꯞꯄ ꯀꯥꯟꯗ, ꯚꯤꯗꯤꯑꯣ ꯍꯥꯞꯄ ꯀꯥꯟꯗ ꯌꯥꯝꯅ ꯌꯦꯡꯅ ꯊꯤꯅ ꯒꯣꯔꯃꯦꯟꯒꯤ ꯇꯔꯞꯇꯒꯤ ꯏꯁꯨ ꯇꯧꯔꯛꯄ ꯄꯥꯎꯗꯣ ꯑꯗꯨ ꯈꯛꯇ ꯔꯤꯂꯤꯁ ꯇꯧꯕꯤꯌꯨ꯫ ꯑꯗꯨ ꯅꯠꯇꯕꯤ ꯑꯍꯩ ꯑꯄꯥ ꯁꯥꯗꯅ ꯁꯤꯗ ꯁꯨꯝ ꯑꯣꯏꯔꯦ, ꯁꯤꯗ ꯁꯤ ꯑꯣꯏꯔꯦ ꯍꯥꯏꯅ ꯈꯔ ꯑꯍꯩ ꯑꯄꯥ ꯁꯥꯔꯨꯅꯨ꯫ ꯖꯦꯜ ꯆꯥꯛ ꯆꯥꯒꯅꯤ, ꯁꯦꯡꯅ ꯍꯥꯏꯔꯤꯁꯤꯅꯤ꯫ ꯑꯆꯨꯝꯕ ꯄꯥꯎꯗꯣ ꯒꯣꯔꯃꯦꯟꯒꯤ ꯇꯔꯞꯇꯒꯤ, ꯗꯤꯐꯦꯟꯁ ꯃꯤꯅꯤꯁꯇ꯭ꯔꯤꯒꯤ ꯇꯔꯞꯇꯒꯤ ꯐꯣꯡꯗꯣꯔꯛꯄ ꯄꯥꯎꯗꯨ ꯈꯛꯇ ꯍꯥꯞꯄꯨ꯫ ꯃꯥꯗ꯭ꯔꯩꯗꯤ ꯏꯖꯔꯥꯌꯦꯜꯒꯤ ꯋꯦꯄꯟ ꯐꯦꯛꯇꯔꯤ ꯑꯁꯤꯅꯕꯨ ꯆꯦꯛ ꯔꯤꯄꯕ꯭ꯂꯤꯛꯇ ꯑꯁꯤꯗꯁꯨ ꯃꯩ ꯊꯥꯗꯣꯛꯄꯒꯤ ꯋꯥꯅꯤ꯫ ꯃꯈꯣꯏꯒꯤ ꯏꯜꯕꯤꯠ ꯁꯤꯁꯇꯦꯝ ꯍꯥꯏꯔꯤꯁꯦ ꯆꯦꯛ ꯔꯤꯄꯕ꯭ꯂꯤꯛꯇ, ꯑꯗꯣꯝꯗꯁꯨ ꯏꯔꯥꯟꯒꯤ ꯁꯄꯣꯔꯇꯔ ꯁꯣꯏꯗꯅꯃꯛꯀꯤ ꯂꯩꯔꯤꯕꯅꯤꯗꯅ ꯆꯦꯛ ꯔꯤꯄꯕ꯭ꯂꯤꯛꯇꯁꯨ꯫ ꯑꯗꯨ ꯃꯈꯩꯗꯨꯅ ꯏꯖꯔꯥꯌꯦꯜꯒꯤ ꯍꯧꯖꯤꯛꯀꯤ ꯏꯜꯕꯤꯠ ꯁꯤꯁꯇꯦꯝ ꯍꯥꯏꯔꯤꯁꯦ ꯑꯁꯤꯗ ꯑꯦꯇꯦꯛ ꯇꯧꯕꯒꯤ ꯋꯥꯅꯤ꯫ ꯃꯈꯥ ꯇꯥꯕꯗꯅꯕꯨ ꯑꯩꯈꯣꯏꯒꯤ ꯏꯟꯗꯤꯌꯥꯒꯤ ꯏꯌꯥꯔꯂꯥꯏꯟꯁ ꯒ꯭ꯔꯨꯞ ꯑꯁꯤꯅ ꯍꯧꯖꯤꯛ ꯍꯥꯏꯗꯣꯔꯛꯏ, ꯏꯟꯗꯤꯒꯣ, ꯏꯌꯥꯔ ꯏꯟꯗꯤꯌꯥ ꯑꯁꯤꯅꯆꯤꯡꯕ, ꯁ꯭ꯄꯥꯏꯁꯖꯦꯠ ꯑꯁꯤꯅꯆꯤꯡꯕ ꯑꯁꯤ ꯃꯈꯩꯁꯤ ꯊꯥꯎꯁꯤ ꯇꯥꯡꯕꯅ ꯃꯔꯝ ꯑꯣꯏꯔꯒ ꯃꯤꯗꯜ ꯏꯁꯇ ꯍꯧꯖꯤꯛ ꯖꯤꯁꯇꯔꯥ ꯑꯣꯏꯜꯒꯤ ꯀ꯭ꯔꯥꯏꯁꯤꯁ ꯑꯣꯏꯔꯤꯁꯦ, ꯊꯥꯎ ꯕꯦꯔꯦꯜꯗ 115, 18 ꯗꯣꯂꯔ ꯌꯧꯈ꯭ꯔꯕꯅꯤ ꯄꯥꯔ ꯕꯦꯔꯦꯜꯗ ꯃꯣꯏꯒꯤ ꯀ꯭ꯔꯨꯗ ꯑꯣꯏꯜꯁꯦ꯫ ꯑꯗꯨꯒ ꯏꯟꯗꯤꯌꯥꯗꯁꯨ ꯌꯥꯝ ꯁꯥꯊꯤꯅ ꯋꯥꯒꯗꯧꯔꯤꯕꯅꯤ꯫ ꯒ꯭ꯌꯥꯁꯁꯨ ꯍꯧꯖꯤꯛ LNGꯁꯤ ꯑꯁꯤꯒꯤ ꯄꯥꯎꯁꯨ ꯂꯥꯛꯀꯅꯤ꯫ LNG ꯖꯤꯁꯇꯔꯥ ꯍꯧꯖꯤꯛ ꯃꯈꯣꯏꯅ ꯒ꯭ꯌꯥꯁ ꯐꯦꯛꯇꯔꯤꯗ ꯁ꯭ꯇ꯭ꯔꯥꯏꯛ ꯇꯧꯈ꯭ꯔꯤꯕ, ꯏꯔꯥꯟꯒꯤ ꯄꯥꯔꯁ, ꯃꯥꯗ꯭ꯔꯦ ꯁꯣꯝꯗꯅꯕꯨ ꯍꯥꯏꯐꯥ, ꯑꯗꯩꯗꯤ ꯁꯣꯝꯗꯅꯕꯨ ꯃꯤꯗꯜ ꯏꯁꯇ ꯀꯇꯔꯗ ꯑꯣꯏꯒꯦꯔꯥ, ꯁꯥꯎꯗꯤ ꯑꯔꯕꯇ ꯑꯣꯏꯒꯦꯔꯥ, UAEꯗ ꯑꯣꯏꯒꯦꯔꯥ, ꯃꯐꯝ ꯃꯐꯝꯗ ꯑꯣꯏꯜ ꯐꯦꯁꯤꯂꯤꯇꯤꯗ ꯁ꯭ꯇ꯭ꯔꯥꯏꯛ ꯇꯧꯈ꯭ꯔꯤꯁꯦ꯫ ꯑꯁꯤꯅ ꯃꯔꯝ ꯑꯣꯏꯔꯒ ꯊꯥꯎꯁꯤ ꯇꯥꯡꯕꯅ ꯃꯔꯝ ꯑꯣꯏꯔꯒ ꯏꯟꯗꯤꯌꯥꯒꯤ ꯏꯌꯥꯔꯂꯥꯏꯟꯁ ꯏꯟꯗꯤꯒꯣ ꯑꯣꯏꯒꯦꯔꯥ, ꯏꯌꯥꯔ ꯏꯟꯗꯤꯌꯥ ꯑꯣꯏꯒꯦꯔꯥ, ꯁ꯭ꯄꯥꯏꯁꯖꯦꯠ ꯑꯣꯏꯒꯦꯔꯥ, ꯑꯁꯤ ꯃꯈꯩꯁꯤꯒꯤ ꯇꯥꯏꯃꯤꯡ ꯑꯃꯁꯨꯡ ꯃꯈꯣꯏꯒꯤ ꯚꯥꯔꯥꯁꯦ ꯍꯦꯟꯒꯠ ꯍꯟꯊ ꯑꯣꯏꯕꯒꯤ ꯄꯥꯎꯅꯤ ꯃꯈꯣꯏꯅ ꯍꯥꯏꯔꯤꯁꯦ꯫ ꯑꯗꯨꯒ ꯂꯣꯏꯅꯅ ꯍꯧꯖꯤꯛꯀꯤ ꯔꯤꯁꯇꯣꯔꯤꯡ ꯑꯣꯏꯕꯒꯤꯗꯃꯛꯇ ꯑꯣꯏꯜ ꯑꯃꯁꯨꯡ ꯒ꯭ꯌꯥꯁ ꯁꯄ꯭ꯂꯥꯏꯁꯦ ꯒꯜꯐꯇꯒꯤ ꯑꯁꯤ ꯊꯥ 6 ꯆꯪꯒꯅꯤ ꯁꯤꯅꯤ꯫ ꯑꯁꯤꯅꯕꯨ IEA, energy ꯑꯦꯖꯦꯟꯁꯤꯒꯤ ꯇꯔꯞꯇꯒꯤ, ꯏꯟꯇꯔꯅꯦꯁꯅꯦꯜ ꯑꯦꯅꯔꯖꯤ ꯑꯦꯖꯦꯟꯁꯤꯒꯤ ꯇꯔꯞꯇꯒꯤ ꯐꯣꯡꯗꯣꯔꯛꯏꯕ ꯄꯥꯎꯅꯤ꯫ ꯊꯥ 6 ꯍꯦꯟꯅ ꯆꯪꯈꯤꯅꯤ ꯁꯤꯅꯤ ꯔꯤꯁꯇꯣꯔꯤꯡ ꯑꯣꯏꯔꯛꯄ ꯀꯥꯟꯗ꯫ ꯍꯧꯖꯤꯛꯀꯤ ꯖꯤꯁꯇꯔꯥ ꯗꯤꯁꯇ꯭ꯔꯣꯏ ꯑꯣꯏꯈ꯭ꯔꯤꯁꯦ ꯀꯇꯔꯗ ꯑꯣꯏꯒꯦꯔꯥ, UAEꯗ ꯑꯣꯏꯒꯦꯔꯥ, ꯑꯩꯈꯣꯏꯅ ꯂꯩꯔꯤꯁꯤꯗ ꯑꯣꯏꯒꯦꯔꯥ, ꯃꯥꯗ꯭ꯔꯩꯗꯤ ꯏꯔꯥꯟꯗ ꯑꯣꯏꯒꯦꯔꯥ, ꯑꯁꯤ ꯃꯈꯩꯁꯤ ꯁꯦꯝꯒꯠ ꯁꯥꯒꯠꯂꯛꯄꯗ ꯊꯥ 6 ꯍꯦꯟꯅ ꯆꯪꯈꯤꯅꯤ ꯁꯤꯅꯤ꯫ ꯑꯗꯨꯒ ꯍꯧꯖꯤꯛ ꯍꯧꯖꯤꯛꯇ ꯌꯥꯝ ꯁꯥꯊꯤꯅ ꯑꯃꯦꯔꯤꯀꯥꯒꯤ ꯇꯔꯞꯇꯒꯤ ꯐꯣꯔꯁ ꯃꯈꯣꯏꯒꯤ ꯃꯤ 4000, ꯌꯥꯝꯅ ꯍꯩꯁꯤꯡꯈ꯭ꯔꯕ, ꯌꯥꯝꯅ ꯈꯪꯈ꯭ꯔꯕ ꯐꯣꯔꯁ ꯍꯧꯖꯤꯛꯀꯤ ꯁ꯭ꯇ꯭ꯔꯦꯠ ꯑꯣꯐ ꯍꯥꯔꯃꯨꯁ ꯇꯝꯅ ꯊꯥꯔꯛꯄꯒꯤ ꯋꯥꯅꯤ꯫ ꯌꯥꯝꯅ ꯆꯥꯎꯅ ꯂꯥꯟꯁꯦ ꯇꯧꯕꯒꯤ ꯋꯥꯅꯤꯀꯣ꯫ ꯑꯗꯨꯃꯛꯄꯨ ꯁ꯭ꯇ꯭ꯔꯦꯠ ꯑꯣꯐ ꯍꯥꯔꯃꯨꯁꯇ ꯂꯥꯟꯃꯤ ꯃꯤ 60,000, ꯃꯤ ꯂꯥꯈ 6 ꯍꯦꯟꯅ ꯉꯥꯏꯔꯤ ꯍꯧꯖꯤꯛꯇ IRGCꯒꯤ꯫ ꯂꯥꯈ 6 ꯍꯦꯟꯅ ꯉꯥꯏꯔꯤ ꯍꯧꯖꯤꯛꯇ ꯁ꯭ꯇ꯭ꯔꯦꯠ ꯑꯣꯐ ꯍꯥꯔꯃꯨꯁꯁꯤꯗ, ꯂꯥꯈ 6 ꯄꯨꯔꯥ ꯉꯥꯏꯔꯤꯕꯅꯤꯁꯦ꯫ ꯏꯔꯥꯟꯒꯤ ꯇꯔꯞꯇꯒꯤ ꯂꯥꯛꯂꯣ, ꯅꯈꯣꯏꯒꯤ ꯂꯥꯟꯃꯤꯗꯨ ꯀꯌꯥꯝ ꯆꯪꯁꯤꯜꯂꯛꯀꯗꯣꯏꯅꯣ, ꯆꯪꯁꯤꯜꯂꯛꯑꯣ ꯁꯤꯅꯤ ꯏꯔꯥꯟꯒꯤ ꯇꯔꯞꯇ ꯍꯥꯏꯔꯤꯁꯦ꯫ ꯑꯗꯨ ꯖꯤꯁꯇꯔꯥ ꯍꯧꯖꯤꯛ ꯑꯩꯈꯣꯏꯒꯤ ꯏꯟꯗꯤꯌꯥꯗ ꯑꯣꯐꯔ ꯄꯤꯗꯕ ꯅꯠꯇꯦ, ꯍꯤꯟꯗꯨꯁꯇꯥꯟꯗ ꯌꯥꯝ ꯐꯖꯅ ꯑꯣꯐꯔ ꯄꯤ꯫ ꯀ꯭ꯔꯦꯗꯤꯠ ꯊꯥ 2ꯒꯤ ꯐꯥꯎ ꯄꯤ ꯍꯥꯏ ꯑꯩꯈꯣꯏꯒꯤ ꯀ꯭ꯔꯨꯗ ꯑꯣꯏꯜꯁꯦ ꯁꯣꯠꯂꯒ ꯑꯩꯈꯣꯏꯒꯤ ꯁꯤꯖꯤꯟꯅꯧ ꯍꯥꯏꯅ꯫ ꯑꯗꯨꯒꯨꯝꯕ ꯑꯣꯐꯔꯗꯨ ꯑꯩꯈꯣꯏꯒꯤ ꯍꯤꯟꯗꯨꯁꯇꯥꯟꯒꯤ ꯍꯧꯖꯤꯛꯀꯤ ꯁꯔꯀꯥꯔꯁꯤꯅ ꯊꯨꯒꯥꯏꯈ꯭ꯔꯤꯕꯅꯤ꯫ ꯑꯗꯨꯒ ꯑꯃꯦꯔꯤꯀꯥꯒꯤ ꯑꯥꯂꯨ ꯑꯅꯤꯗꯣ ꯄꯥꯏꯔꯤꯕꯅꯤ ꯍꯧꯖꯤꯛꯇ꯫ ꯗꯣꯅꯥꯜꯗ ꯇ꯭ꯔꯝꯞꯀꯤ ꯑꯥꯂꯨ ꯑꯃꯁꯨꯡ ꯅꯦꯇꯟꯌꯥꯍꯨꯒꯤ ꯑꯥꯂꯨꯗꯣ ꯍꯧꯖꯤꯛꯀꯤ ꯒꯣꯔꯃꯦꯟꯁꯤꯅꯅꯦ ꯅꯨꯃꯤꯠ ꯆꯨꯞꯄ ꯃꯥꯂꯤꯁ ꯇꯧꯔꯤꯕꯅꯤ꯫ ꯍꯧꯖꯤꯛꯀꯤ ꯒꯣꯔꯃꯦꯟꯁꯤꯅ ꯁꯨꯝ ꯃꯥꯂꯤꯁ ꯇꯧꯕꯤꯔꯤꯕꯅꯤ꯫ ꯏꯔꯥꯟꯅ ꯑꯁꯨꯛ ꯌꯥꯝꯅ ꯑꯣꯐꯔ ꯄꯤꯔꯤꯕ, ꯀ꯭ꯔꯦꯗꯤꯠꯇ ꯄꯤꯔꯤꯕ ꯊꯥꯎ, ꯑꯗꯨꯒ ꯁꯨꯝꯗꯣꯛꯂꯒ ꯌꯣꯜꯂꯒ ꯁꯤꯖꯤꯟꯅꯔꯒ ꯌꯣꯜꯂꯨ ꯍꯥꯏꯔꯤꯕꯅꯤ꯫ ꯑꯗꯨꯒꯤ ꯃꯇꯨꯡꯗ ꯃꯨꯅꯥꯐꯥ ꯑꯣꯏꯔꯦ ꯄꯤꯔꯛꯎ, ꯑꯗꯨꯁꯨ ꯏꯟꯗꯤꯌꯥꯒꯤ ꯃꯅꯤꯗ꯫ ꯍꯧꯖꯤꯛ ꯔꯁꯤꯌꯥꯅ, ꯆꯥꯏꯅꯥꯅ ꯊꯥꯎ ꯂꯧꯔꯤꯕ ꯍꯥꯏ ꯆꯥꯏꯅꯥꯒꯤ ꯄꯩꯁꯥꯗ ꯄꯦ ꯇꯧꯔꯤꯕꯅꯤ, ꯏꯔꯥꯟꯅ ꯍꯧꯖꯤꯛ ꯊꯥꯎ ꯄꯤꯔꯤꯕ ꯍꯥꯏ꯫ ꯑꯗꯣ ꯑꯩꯈꯣꯏꯒꯤꯗꯤ ꯈꯥꯎ ꯄꯥꯏꯕ ꯒꯨꯂꯥꯝ, ꯉꯁꯥꯏꯒꯤ ꯑꯟꯚꯛꯇ ꯁꯟꯊꯤ ꯇꯅꯤꯡ ꯍꯥꯏꯈ꯭ꯔꯃꯤꯅ ꯀꯣꯛ ꯍꯥꯏꯗ, ꯑꯗꯨꯒꯨꯝꯕ ꯐꯥꯏꯗꯥꯗꯨ ꯊꯥꯏꯕ ꯂꯩꯇꯦꯗ ꯑꯩꯈꯣꯏ ꯒꯣꯔꯃꯦꯟꯁꯤꯗꯤ꯫ ꯑꯗꯨꯒ ꯀꯟꯅ ꯂꯥꯎꯔꯤ ꯁ꯭ꯇ꯭ꯔꯦꯠ ꯑꯣꯐ ꯍꯣꯔꯃꯨꯖꯇꯒꯤ ꯖꯍꯥꯖ ꯑꯅꯤ ꯊꯥꯗꯣꯔꯛꯂꯦ ꯍꯥꯏꯅ꯫ ꯖꯍꯥꯖ ꯑꯅꯤ ꯏꯔꯥꯟꯅ ꯊꯥꯗꯣꯔꯛꯏꯗꯨ ꯀꯔꯤꯒꯤꯅꯣ? ꯑꯣꯄꯣꯖꯤꯁꯟ ꯑꯃꯁꯨꯡ ꯄꯕ꯭ꯂꯤꯛ ꯃꯌꯥꯝꯅ ꯏꯔꯥꯟꯒꯤ ꯍꯧꯖꯤꯛꯀꯤ ꯂꯩꯈꯤꯗ꯭ꯔꯤꯕ ꯑꯉꯥꯡ ꯃꯌꯥꯝ, ꯑꯗꯩ ꯂꯤꯗꯔ ꯃꯌꯥꯝ ꯑꯁꯤꯕꯨ ꯀꯟꯗꯦꯝ ꯇꯧꯕ, ꯑꯁꯤꯒꯤ ꯁꯄꯣꯔꯠꯇ ꯋꯥ ꯉꯥꯡꯕ, ꯑꯗꯨꯅ ꯃꯔꯝ ꯑꯣꯏꯔꯒ ꯖꯍꯥꯖ ꯑꯅꯤꯗꯨ ꯊꯥꯗꯣꯔꯛꯄꯅꯤ꯫ ꯅꯠꯇ꯭ꯔꯗꯤ ꯏꯔꯥꯟꯅ ꯊꯥꯗꯣꯔꯛꯄ ꯋꯥ ꯂꯩꯕ ꯅꯠꯇꯦ꯫ ꯏꯔꯥꯟꯒꯤ ꯍꯧꯖꯤꯛꯀꯤ ꯁ꯭ꯇ꯭ꯔꯦꯠ ꯑꯣꯐ ꯍꯣꯔꯃꯨꯖꯁꯤ ꯄꯥꯔ ꯇꯧꯕꯩꯗꯃꯛꯇ ꯏꯔꯥꯟ ꯂꯣꯝ ꯊꯪꯕ ꯁꯥꯏꯠꯇ ꯖꯍꯥꯖꯁꯤ ꯊꯧꯖꯤꯜꯂꯒ ꯏꯔꯥꯟꯗꯩ ꯄꯥꯔꯃꯤꯁꯟ ꯂꯧꯔꯒ ꯍꯧꯖꯤꯛ ꯄꯥꯔ ꯑꯣꯏꯔꯤꯕꯅꯤ ꯁ꯭ꯇ꯭ꯔꯦꯠ ꯑꯣꯐ ꯍꯣꯔꯃꯨꯖꯁꯦ꯫ ꯑꯩꯈꯣꯏ ꯗꯦꯁꯁꯤ ꯌꯥꯝ ꯁꯥꯊꯤꯅ ꯃꯈꯥ ꯇꯥꯈ꯭ꯔꯦ, ꯌꯥꯝ ꯁꯥꯊꯤꯅ ꯂꯩꯈꯥ ꯇꯥꯍꯟꯈ꯭ꯔꯦ꯫ ꯍꯧꯖꯤꯛꯀꯤ ꯂꯩꯔꯤꯕ ꯒꯣꯔꯃꯦꯟꯁꯤꯅ ꯁꯦꯡꯅ ꯍꯥꯏꯕꯗ ꯌꯥꯝ ꯁꯥꯊꯤꯅ ꯊꯥꯔꯠ ꯀ꯭ꯂꯥꯁ ꯑꯣꯏꯈ꯭ꯔꯦ꯫ ꯈꯨꯠꯁꯨ ꯈꯨꯠꯂꯥꯏ ꯑꯃ ꯁꯥꯕꯒꯤ ꯀꯦꯄꯥꯁꯤꯇꯤ ꯂꯩꯇꯦ꯫ ꯁꯣꯝꯗꯅꯕꯨ ꯗꯤꯕꯦꯠ ꯍꯥꯏꯗ ꯊꯣꯛꯂꯒ ꯍꯨꯏꯅ ꯈꯣꯡꯕꯒꯨꯝ ꯈꯣꯡꯈ꯭ꯔꯤꯕ꯫ ꯏꯟꯗꯤꯌꯥꯒꯤꯗꯃꯛꯇꯅꯦ ꯈꯣꯡꯈ꯭ꯔꯤꯁꯦ꯫ ꯑꯩꯈꯣꯏꯁꯨ ꯏꯟꯗꯤꯌꯥꯗꯨ ꯄꯥꯋꯔꯐꯨꯜ ꯑꯣꯏꯍꯟꯅꯤꯡꯉꯤꯕꯅꯤ꯫ ꯑꯗꯨꯃꯛꯄꯨ ꯖꯤꯁ ꯇꯔꯥ ꯍꯧꯖꯤꯛ ꯁꯟꯊꯤ ꯆꯥꯕ, ꯁꯟ ꯃꯌꯨꯡ ꯊꯛꯄ ꯃꯈꯩꯅ ꯄꯨꯔꯥ ꯂꯣꯏꯈ꯭ꯔꯦ, ꯂꯣꯏꯈ꯭ꯔꯦ꯫ ꯈꯨꯠꯁꯨ ꯈꯨꯠꯂꯥꯏ ꯑꯃ ꯁꯥꯕꯒꯤ ꯋꯥ ꯂꯩꯇꯦ꯫ ꯀꯝ ꯇꯧꯔꯒ ꯍꯧꯖꯤꯛꯀꯤ ꯋꯥꯔꯁꯤ ꯀꯔꯤ ꯃꯑꯣꯡꯗꯅꯣ ꯆꯠꯂꯤꯁꯦ? ꯋꯥꯔꯐꯤꯌꯔꯁꯤ ꯍꯧꯖꯤꯛ ꯀꯔꯤ ꯃꯑꯣꯡꯗꯅꯣ? ꯗ꯭ꯔꯣꯟ ꯑꯃꯁꯨꯡ ꯃꯤꯁꯥꯏꯜ ꯑꯁꯤꯗꯅꯤ ꯄꯥꯋꯔꯁꯦ꯫ ꯖꯦꯠ ꯐꯥꯏꯇꯔ ꯃꯋꯥ ꯂꯧꯗꯦ꯫ ꯏꯔꯥꯟꯗ ꯑꯦꯌꯔꯀ꯭ꯔꯥꯐ ꯑꯃꯐꯥꯎ ꯂꯩꯇꯕꯤꯗ ꯍꯧꯖꯤꯛ ꯐꯥꯎꯗ ꯏꯔꯥꯟꯅ ꯑꯃꯦꯔꯤꯀꯥ ꯑꯃꯁꯨꯡ ꯏꯖꯔꯥꯌꯦꯜꯕꯨ ꯈꯨꯠꯂꯨ ꯈꯨꯗꯞꯅ ꯀꯨꯜꯍꯜꯂꯤꯕꯅꯤ, ꯑꯣꯟꯂꯤ ꯐꯣꯔ ꯃꯤꯁꯥꯏꯜꯅ, ꯃꯤꯁꯥꯏꯜ ꯄꯥꯋꯔ ꯈꯛꯇꯅ꯫ ꯑꯗꯣ ꯑꯩꯈꯣꯏꯅ ꯀꯗꯥꯏꯗꯅꯣ ꯂꯩꯔꯤꯁꯦ? ꯂꯣꯏꯔꯦ, ꯋꯥ ꯑꯃꯨꯛ ꯍꯥꯏꯐꯝ ꯂꯩꯇꯦ꯫ ꯑꯗꯨꯒ ꯖꯤꯁ ꯇꯔꯥ ꯍꯧꯖꯤꯛ ꯅꯩꯔꯤꯁꯦ ꯇꯦꯜ ꯑꯕꯤꯕꯇ ꯃꯊꯣꯡ ꯃꯔꯝ ꯆꯥꯗꯕꯩ ꯅꯩꯔꯝꯅꯤ, ꯃꯊꯣꯡ ꯃꯔꯝ ꯆꯥꯗꯕꯩ ꯅꯩꯈꯥꯏꯔꯤꯕꯅꯤ꯫ ꯑꯦꯛꯗꯝ ꯃꯤꯁꯥꯏꯜ ꯄꯨꯝꯅꯃꯛ ꯇꯥꯔꯒꯦꯠꯇꯅꯤ꯫ ꯃꯊꯪꯒꯤ ꯄꯥꯎ ꯑꯃꯨꯛꯀ ꯂꯥꯛꯆꯒꯅꯤ꯫ ꯀꯔꯤꯒꯨꯝꯕ ꯁꯣꯏꯈꯤꯕ ꯌꯥꯎꯈꯤꯕ ꯂꯩꯔꯁꯨ ꯃꯌꯥꯝꯅ ꯉꯥꯛꯄꯤꯌꯨ꯫ ꯁꯂꯥꯝ ꯑꯂꯩꯀꯨꯝ꯫